ꯍꯧꯖꯤꯛ ꯕꯦꯡꯀꯦꯠ ꯑꯩꯈꯣꯏ ꯄꯨꯛ ꯃꯅꯨꯡꯗ ꯂꯣꯏ ꯆꯪꯖꯈ꯭ꯔꯦ ꯄꯦꯟꯀꯦꯛ ꯍꯧꯕ ꯆꯥꯊꯔꯒꯦ ꯄꯦꯟꯀꯦꯛ ꯀꯩꯀꯩ ꯍꯥꯞꯄ ꯍꯣꯏꯅꯣ ꯁꯤꯁꯦ ꯁꯤꯗ ꯂꯩꯁꯦ ꯃꯣꯏꯗꯥꯅꯦ ꯂꯐꯣꯏꯅꯦ ꯀꯩꯅꯦꯕ ꯁꯪꯒꯣꯝꯅꯦ ꯊꯥꯎꯅꯦ ꯆꯤꯅꯤꯒ 예름과 소다 발갑과 투 ꯑꯗꯨꯒ ꯁꯨꯃꯥꯏꯅ 소다 발갑과 베이킹 소다 좋아하니 ꯑꯗꯨꯒ ꯁꯨꯃꯥꯏꯅ ꯊꯥꯊꯔꯒ ꯚꯦꯅꯤꯂꯥ ꯑꯦꯁꯦꯟꯁ ꯑꯗꯨꯒ ꯌꯥꯝ ꯍꯥꯞꯄꯦ ꯀꯩꯅꯣ ꯁꯤ ꯍꯧꯕꯩꯗꯤ ꯑꯩ ꯈꯪꯗ꯭ꯔꯦ ꯍꯣꯔꯦꯟ ꯆꯥꯕ ꯈꯛꯇꯅꯦ ꯑꯩꯅ ꯍꯩꯁꯦ ꯆꯥꯕꯒꯤ ꯑꯣꯏꯅ ꯇꯧꯔꯒꯦ ꯁꯨꯃꯥꯏꯅ ꯇꯧꯔꯒ ꯉꯁꯥꯏꯗꯣ ꯑꯣꯜꯂꯛꯇꯣꯏꯕ ꯑꯩꯈꯣꯏ ꯃꯥꯅ ꯁꯦꯝꯖꯕ ꯒꯥꯔꯗꯦꯟ ꯃꯆꯥ ꯑꯃ ꯂꯩ ꯑꯗꯨꯗ ꯉꯁꯤ ꯄꯦꯟꯀꯦꯛꯅꯦ ꯅꯣꯕꯥꯞ ꯃꯦꯠꯄꯅꯦ ꯑꯗꯣ ꯑꯩꯈꯣꯏ ꯑꯍꯨꯝꯅꯦ ꯆꯥꯗꯣꯏꯁꯦ ꯃꯥꯅ ꯅꯤꯜꯕꯤꯔ ꯃꯥꯅ ꯇꯨꯜꯖꯤꯠ ꯑꯗꯨꯒ ꯑꯩ ꯑꯗꯨꯗꯤ ꯑꯩꯈꯣꯏ ꯑꯍꯨꯝ ꯆꯥꯕ ꯍꯧꯔꯒꯦ ꯑꯩ ꯍꯥꯟꯅ ꯅꯣꯕꯥꯞꯇꯩ ꯍꯥꯟꯅ ꯍꯧꯖꯔꯒꯦ ꯑꯩꯗꯤ ꯈꯨꯠꯅ ꯍꯦꯛꯇ ꯂꯧꯈꯠꯂꯒꯦ ꯅꯣꯕꯥꯞ ꯈꯔ ꯄꯥꯝꯖꯩ ꯑꯩꯁꯨ ꯁꯤꯡꯖꯨꯗꯩ ꯍꯥꯟꯅ ꯍꯧꯖꯔꯒꯦ ꯑꯩꯅ ꯁꯤ ꯌꯥꯎꯕ ꯅꯣꯕꯥꯞ ꯃꯣꯔꯣꯛꯀ ꯇꯧꯔꯒ ꯁꯤ ꯌꯥꯎꯕ ꯈꯨꯋꯥꯎꯗꯤ ꯆꯥꯃꯁ ꯑꯃꯐꯥꯎ ꯆꯪꯗ꯭ꯔꯦ ꯈꯨꯠ ꯂꯥꯛꯑꯒꯦ ꯁꯤꯅ ꯄꯦꯟꯀꯦꯛ ꯁꯤ ꯂꯣꯏꯅꯃꯛ ꯆꯥ ꯉꯝꯒꯗ꯭ꯔꯗꯤ ꯈꯪꯗꯦ ꯉꯝꯗꯧꯗꯤ ꯃꯥꯟꯗꯦ ꯉꯝꯗꯣꯏꯗꯤ ꯃꯥꯜꯂꯤ ꯍꯥꯎꯋꯦ ꯈꯨꯍꯥꯎꯁꯦ ꯑꯩ ꯑꯃꯨꯛ ꯄꯦꯟꯀꯦꯛꯁꯦ ꯂꯧꯈꯠꯆꯔꯒꯦ ꯕꯤꯟꯗꯥ ꯑꯣꯟꯗꯅ ꯆꯥꯟꯅꯕ꯭ꯔꯥ ꯆꯥꯟꯅꯗꯕ ꯈꯪꯗꯦ ꯁꯨꯃꯥꯏꯅ ꯑꯗꯨꯒ ꯁꯤ ꯆꯨꯁꯤꯅ ꯍꯣꯔꯦꯟ ꯃꯣꯔꯣꯛ ꯁꯥꯔꯗꯤ ꯆꯥꯅꯕ ꯁꯤ ꯄꯦꯟꯀꯦꯛꯁꯤ ꯌꯥꯝ ꯍꯧꯖꯩ ꯃꯁꯛꯁꯤꯁꯨ ꯈꯔ ꯑꯗꯨꯝ ꯐꯖꯩ ꯌꯥꯝ ꯐꯖꯈ꯭ꯔꯖꯥꯠꯅꯤ ꯍꯥꯎꯋꯦ ꯄꯦꯟꯀꯦꯛꯁꯤꯅ ꯑꯩꯈꯣꯏ ꯕꯦꯃꯦꯝꯅ ꯁꯦꯝꯕ ꯅꯣꯕꯥꯞꯁꯦ ꯁꯤꯟꯒꯦ ꯇꯧꯔꯒ ꯊꯨꯝ ꯃꯣꯔꯣꯛ ꯍꯥꯞꯆꯤꯟꯕꯩ ꯁꯤꯟꯗꯦꯕ ꯁꯤ ꯌꯥꯗꯤ ꯀꯨꯝꯗꯧ ꯃꯥꯜꯂꯦ ꯍꯥꯎꯋꯦ ꯑꯩ ꯌꯥꯔꯦ ꯅꯣꯕꯥꯞ ꯍꯧꯖꯤꯛꯀꯤ ꯅꯣꯕꯥꯞ ꯍꯧꯕꯩ ꯃꯇꯝꯅꯤꯅ ꯅꯣꯕꯥꯞꯁꯨ ꯑꯗꯨꯝ ꯍꯧꯋꯤꯅꯤ ꯄꯦꯟꯀꯦꯛꯁꯦ ꯑꯃꯨꯛ ꯍꯥꯎꯔꯦꯡꯒꯦ ꯁꯤ ꯏꯪgrꯗꯤ ꯍꯥꯎꯔꯣꯏ ꯁꯤ ꯍꯥꯟꯅ ꯆꯥꯊꯣꯛꯑꯒꯦ ꯐꯣꯡ ꯁꯥꯏꯉꯩꯗ ꯆꯥꯁꯨ ꯊꯛꯇꯣꯏꯅꯦ ꯍꯧꯖꯤꯛ ꯑꯩꯈꯣꯏ ꯆꯥ ꯄꯨꯕꯤꯔꯛꯑꯅꯤ ꯑꯩꯈꯣꯏ ꯍꯧꯖꯤꯛ ꯆꯤꯡ ꯀꯥꯔꯕꯅꯤꯅ ꯅꯣꯏꯕ ꯍꯟꯊꯔꯦ ꯑꯗꯨꯅ ꯆꯥ ꯌꯥꯔꯦ ꯆꯥꯔꯒ ꯑꯃꯨꯛ ꯅꯣꯛꯈꯠꯂꯛꯑꯅꯤ ꯄꯪꯆꯥ ꯆꯥꯕ ꯑꯦꯛꯖꯥꯝꯄꯜ ꯑꯅꯤꯅꯦ ꯑꯩ ꯅꯥꯀꯟ ꯐꯝꯃꯤ ꯍꯧꯔꯥ ꯑꯩ ꯁꯤ ꯑꯃꯨꯛ ꯁꯤꯡꯖꯨ ꯑꯃꯨꯛ ꯍꯥꯞꯔꯦꯡꯒꯦ ꯑꯁ ꯅꯣꯏ ꯑꯅꯤ ꯃꯃꯥꯡꯗ ꯑꯩ ꯃꯥꯏꯊꯤꯔꯦ ꯑꯩꯉꯣꯟꯗ ꯁꯨꯞ ꯇꯧꯕ ꯑꯃ ꯂꯩꯔꯤ ꯑꯩ ꯌꯥꯗ ꯑꯩ ꯄꯨꯂꯞꯇꯤ ꯆꯥꯕ ꯉꯝꯗ꯭ꯔꯦ ꯁꯤꯡꯖꯨꯒꯤ ꯃꯍꯥꯎꯒꯗꯣ ꯈꯐꯝ ꯈꯪꯗ꯭ꯔꯦ ꯅꯣꯕꯥꯞꯅ ꯍꯦꯟꯖꯤꯟꯈ꯭ꯔꯦ ꯁꯤꯡꯖꯨꯁꯦ ꯌꯥꯝ ꯍꯥꯎꯋꯦꯅ ꯍꯥꯏꯅꯕꯅꯦ ꯑꯩꯈꯣꯏ ꯁ꯭ꯋꯥꯏꯒꯤꯁꯦ ꯑꯗꯣ ꯑꯩ ꯂꯩꯗꯤ ꯇꯣꯉꯥꯟꯕ ꯑꯃꯅꯤꯗ ꯁꯤ ꯂꯣꯏꯅꯃꯛꯀꯤ ꯃꯍꯥꯎ ꯂꯣꯏ ꯆꯞ ꯆꯥꯅ ꯌꯥꯎꯋꯦ ꯍꯥꯎꯋꯦ ꯁꯤꯡꯖꯨ ꯍꯥꯎꯕ꯭ꯔꯥ ꯑꯗꯣ ꯂꯣꯏꯐꯧ ꯆꯥ ꯉꯝꯗꯧ ꯃꯥꯟꯗ꯭ꯔꯦ ꯁꯤꯡꯖꯨꯁꯤꯁꯨ ꯃꯣꯔꯣꯛ ꯆꯥꯏ ꯁꯤꯁꯨ ꯃꯣꯔꯣꯛ ꯆꯥꯏ ꯑꯩꯗꯤ ꯃꯣꯔꯣꯛ ꯁꯥꯗ꯭ꯔꯤꯁꯦ ꯄꯦꯟꯀꯦꯛꯇꯣ ꯈꯛꯇ ꯉꯥꯏꯔꯦ ꯑꯗꯨꯒ ꯆꯨꯁꯤꯒ ꯆꯨꯁꯤ ꯑꯆꯧꯕ ꯑꯃꯁꯨ ꯄꯨꯖꯔꯦ ꯑꯩꯒꯤ ꯚꯤꯌꯨꯋꯔ ꯑꯃꯅ ꯃꯌꯥꯝ ꯆꯥꯟꯅꯗꯕ ꯆꯥꯎꯑꯣꯅ ꯍꯥꯏꯔꯛꯑꯦ ꯃꯥꯅ ꯑꯗꯣ ꯃꯌꯥꯝ ꯆꯥꯟꯅꯕ꯭ꯔꯥ ꯆꯥꯟꯅꯗꯕ꯭ꯔꯥ ꯑꯩꯗꯤ ꯃꯤꯛꯁ ꯇꯧꯔ ꯆꯥꯔꯦ ꯑꯩ ꯌꯥ ꯀꯨꯝꯃꯦ ꯆꯥꯕ ꯍꯥꯏꯗꯤ ꯅꯨꯡꯇꯤꯒꯤ ꯃꯈꯜ ꯆꯥꯒꯗꯕꯅꯤꯗ ꯄꯦꯟꯀꯦꯛ ꯑꯩꯈꯣꯏ ꯄꯨꯛ ꯃꯅꯨꯡꯗ ꯂꯣꯏ ꯆꯪꯖꯈ꯭ꯔꯦ ꯍꯥꯎꯋꯦ ꯁꯤꯡꯖꯨ ꯌꯥꯝ ꯍꯥꯎꯖꯔꯤ ꯍꯥꯒꯦ ꯇꯧꯋꯦ ꯚꯤꯗꯤꯑꯣꯁꯦ ꯆꯥꯔꯤꯉꯩꯗ ꯐꯣꯟ ꯂꯥꯛꯁꯟꯕꯗꯒꯤ ꯇꯠ ꯂꯩꯔꯝꯃꯦ ꯑꯗꯣ ꯑꯩꯈꯣꯏꯗꯤ ꯈꯪꯗꯕꯅꯤꯅ ꯆꯥꯕ ꯂꯣꯏꯊꯣꯛꯈ꯭ꯔꯦ ꯑꯗꯣ ꯀꯩꯅꯣꯅꯦ ꯅꯣꯕꯥꯞꯁꯤꯃꯗꯤ ꯆꯥꯕ ꯂꯣꯏꯕ ꯉꯝꯗ꯭ꯔꯦ ꯑꯩꯗꯤ ꯒꯤꯞ ꯑꯞ ꯇꯧꯔꯦ
ꯅꯪꯁꯨ ꯒꯤꯞ ꯑꯞ ꯇꯧꯔꯕ ꯒꯤꯞ ꯑꯞ ꯃꯥ ꯐꯨꯠꯇ ꯒꯤꯞ ꯑꯞ ꯇꯧꯗꯦ ꯍꯥꯏꯕ ꯅꯨꯄꯥꯅꯦ ꯑꯗꯣ ꯃꯥ ꯒꯤꯞ ꯑꯞ ꯇꯧꯔꯛꯑꯦ ꯁꯤꯅ ꯃꯣꯔꯣꯛ ꯁꯥꯗꯅ ꯌꯥꯗ꯭ꯔꯦ ꯑꯗꯣ ꯇꯦꯁ ꯕꯠ ꯂꯣꯏ ꯇꯠꯂꯅꯤ ꯃꯣꯔꯣꯛꯁꯤꯅ ꯑꯗꯣ ꯃꯈꯣꯏ ꯑꯅꯤ ꯑꯣꯀꯦ ꯆꯥꯕ ꯅꯨꯃꯤꯠꯇꯁꯨ ꯌꯥꯎꯗꯣꯏꯅꯦ ꯑꯣꯀꯦ ꯆꯥꯕ ꯅꯨꯃꯤꯠꯇ ꯀꯅꯥꯅ ꯍꯦꯟꯅ ꯌꯥꯝꯅ ꯆꯥꯒꯦ ꯍꯥꯏꯕꯗꯣ ꯃꯌꯥꯝ ꯄꯨꯟꯅ ꯌꯦꯡꯃꯤꯟꯅꯁꯤ ꯑꯗꯨꯏꯗꯤ please like subscribe and share the video thank you bye bye